ꯀꯔꯤꯅꯣ ꯇꯧꯔꯤꯁꯤꯕꯣ? ꯅꯣꯡꯉꯥꯜꯂꯛꯄꯗꯒꯤ ꯅꯨꯃꯤꯠ ꯇꯥꯕ ꯐꯃꯨꯡꯗ ꯑꯗꯨꯝ ꯁꯨꯖꯟꯗꯨꯅ, ꯅꯝꯖꯟꯗꯨꯅ ꯂꯩꯔꯤꯁꯤꯕꯨ ꯀꯔꯤꯅꯣ ꯍꯥꯏꯕ? ꯁꯤꯒ ꯅꯣꯡ ꯇꯥꯗꯨꯅ ꯑꯩꯈꯣꯏꯒꯤ ꯇꯤꯟꯒꯁꯦ ꯏꯌꯣ ꯌꯣꯔꯤꯁꯦ ꯇꯥꯃꯣꯅ ꯀꯔꯤꯃꯠꯇ ꯌꯦꯡꯗ꯭ꯔꯤꯁꯤꯕꯨ ꯀꯔꯤꯒꯤꯅꯣ? ꯍꯧꯒꯠꯂꯣ! ꯑꯩ ꯀꯣꯛ ꯁꯥꯒꯠꯂꯦ ꯑꯩ꯫ ꯉꯥꯏꯈꯣꯅꯦ, ꯂꯥꯡꯅꯨꯅꯦ꯫ ꯇꯨꯝ ꯍꯧꯒꯠꯂꯛꯄꯒ ꯅꯪ ꯁꯨꯃꯥꯏꯅ ꯂꯥꯡꯉꯗꯤ ꯀꯃꯥꯏꯅ ꯗꯥꯎ ꯌꯥꯅꯤ ꯅꯨꯃꯤꯠꯁꯤꯒꯤ, ꯍꯥ? ꯊꯣꯛꯀꯗꯕ, ꯊꯧ ꯄꯥꯡꯒꯗꯕ ꯃꯌꯥꯝꯁꯤꯕꯨ ꯌꯥꯝꯈ꯭ꯔ ꯄꯣꯠꯅꯤꯀꯣ꯫ ꯅꯣꯏꯒꯤꯅꯦ, ꯈꯣꯟꯊꯤ ꯆꯥꯅꯕ, ꯋꯥꯊꯤ ꯆꯥꯅꯕ ꯂꯩꯕ ꯅꯠꯇꯦ, ꯈꯪꯉꯦꯗꯅ? ꯐꯃꯨꯡꯗ ꯅꯝꯊꯅ ꯂꯩ ꯅꯠꯇꯦ, ꯁꯤ ꯐꯝꯃꯤꯅꯤꯅꯦ ꯑꯩ꯫ ꯐꯝꯕꯅ ꯑꯩꯈꯣꯏꯒꯤ ꯆꯔꯥ ꯄꯨꯔꯛꯀꯗ꯭ꯔꯣ? ꯍꯥ? ꯐꯝꯕꯅ ꯆꯔꯥ ꯄꯨꯔꯛꯀꯗ꯭ꯔꯥꯕ? ꯅꯪꯅ ꯐꯝꯃꯒ ꯋꯥꯈꯜ ꯇꯧꯗꯨꯅ ꯑꯌꯨꯛꯇꯒꯤ ꯅꯨꯡꯗꯥꯡ ꯋꯥꯈꯜ ꯇꯧꯔꯤꯁꯦ ꯅꯪ ꯀꯔꯤ ꯀꯔꯣꯔꯄꯇꯤ ꯑꯣꯏꯗꯣꯔꯤꯕꯣ ꯅꯪꯕꯣ? ꯍꯥ? ꯅꯪ ꯇ꯭ꯔꯦꯗꯤꯡꯗꯒ ꯄꯩꯁꯥ ꯊꯥꯗꯈ꯭ꯔꯕꯕ ꯅꯪꯕꯣ? ꯖꯨꯋꯥꯔꯤ ꯑꯣꯏꯗꯣꯔꯤꯕꯣ ꯅꯪꯕꯣ? ꯑꯩ ꯀꯣꯛꯁꯦ ꯍꯦꯛꯇ ꯁꯥꯒꯠꯂꯛꯄꯅꯦ ꯇꯥꯃꯣ꯫ ꯆꯠꯂꯣ, ꯊꯕꯛ ꯁꯨꯔꯨꯆꯣ, ꯆꯠꯂꯣ꯫ ꯍꯧꯖꯤꯛꯅꯦ, ꯁꯤꯡ ꯈꯥꯏꯔꯒ ꯆꯥꯕꯅ ꯃꯔꯨꯅꯦ ꯑꯩꯈꯣꯏ꯫ ꯁꯤꯡ ꯈꯥꯏꯔꯨꯆꯣ, ꯑꯗꯨꯒ ꯄꯨꯔꯛꯑꯒꯅꯦ, ꯑꯩ ꯅꯪꯕꯨ ꯄꯣꯗꯨꯅꯅꯦ, ꯑꯩ ꯕꯖꯥꯔꯗ ꯄꯨꯈꯠꯀꯦ ꯇꯥꯃꯣ꯫ ꯆꯠꯂꯣ꯫ ꯏꯁ! ꯅꯪꯅ ꯕꯖꯥꯔꯗ ꯁꯤꯡ ꯃꯌꯥꯝꯗꯣ ꯅꯪꯕꯨ ꯄꯣꯔ ꯄꯣꯔ ꯄꯨꯔꯤꯗꯣ ꯑꯩꯒꯤ ꯏꯃꯥꯟꯅꯕꯁꯤꯡꯅ ꯎꯔꯒ ꯑꯩꯕꯨ ꯀꯔꯦꯝꯅꯩꯅꯦ꯫ ꯑꯁ, ꯏꯀꯥꯏꯖꯩꯗ, ꯏꯖꯠꯀ ꯂꯣꯏꯅ ꯂꯣꯏꯔꯕꯅꯤ ꯅꯪꯅ ꯑꯗꯨꯃꯥꯏꯅ ꯇꯧꯔꯤꯗꯣ꯫ ꯌꯨꯝꯗ ꯇꯨꯃꯤꯟꯅ ꯐꯝꯃꯒ ꯆꯥꯛ ꯊꯣꯡꯉꯒ ꯑꯩꯉꯣꯟꯗ ꯄꯤꯖꯧ ꯀꯩꯗꯧꯔꯒꯦ? ꯑꯩꯅꯅꯦ ꯅꯝꯕꯣꯗꯣ ꯄꯣꯅ ꯄꯨꯗ꯭ꯔꯕꯗꯤꯅꯦ ꯆꯔꯥ ꯑꯗꯨꯝ ꯍꯦꯟꯕ ꯇꯥꯕ꯫ ꯈꯪꯉꯦꯗꯅ? ꯅꯨꯡꯇꯤꯒꯤꯗꯤ ꯍꯤꯟꯖꯥꯡ ꯍꯥꯎꯋꯤꯅꯦ, ꯉꯁꯤꯒꯤ ꯍꯤꯟꯖꯥꯡꯁꯤꯗꯤ ꯉꯥꯁꯦ ꯀꯗꯥꯏꯒꯤꯅꯣ, ꯀꯗꯥꯏꯒꯤꯅꯣ, ꯑꯗꯒꯤ ꯏꯂꯤꯁꯥꯁꯦ ꯀꯗꯥꯏꯗꯩꯅꯣ, ꯀꯗꯥꯏꯗꯩ ꯂꯩꯔꯛꯄꯅꯣ ꯍꯥꯏꯅ ꯍꯥꯏꯔꯤꯕꯗꯣ꯫ ꯅꯕꯦꯝꯃ ꯑꯩꯅꯅꯦ, ꯅꯕꯦꯝꯃ ꯑꯩꯅ ꯅꯝꯕꯣ ꯄꯣꯕꯗꯒꯤ ꯈꯪꯉꯦꯗꯅ? ꯑꯗꯣ ꯍꯧꯖꯤꯛꯇꯤꯅꯦ ꯑꯩꯉꯣꯟꯗ ꯁꯤꯡ ꯑꯃꯠꯇ ꯂꯩꯇ꯭ꯔꯦ꯫ ꯀꯩꯒꯤꯅꯣ ꯍꯥꯏꯕꯗꯤ ꯃꯤꯒꯤ ꯖꯦꯅꯈꯥ ꯖꯦꯡꯒꯨꯟꯗꯒꯤ ꯄꯨꯔꯛꯄ ꯁꯤꯡ ꯃꯌꯥꯝꯗꯣ ꯌꯣꯟꯗꯅ ꯂꯣꯏꯈ꯭ꯔꯦ꯫ ꯑꯗꯨꯅꯅꯦ ꯇꯥꯃꯣ ꯍꯧꯖꯤꯛꯅꯦ ꯖꯪꯒꯜꯗ ꯆꯠꯂꯒꯅꯦ ꯇꯥꯃꯣ ꯁꯤꯡ ꯈꯔ ꯈꯥꯏꯔꯨꯗ꯭ꯔꯕꯗꯤꯅꯦ ꯉꯁꯤ ꯆꯔꯥ ꯑꯗꯨꯝ ꯍꯦꯟ ꯇꯥꯕ꯫ ꯍꯣ, ꯐꯔꯦ, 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 ꯉꯥꯏꯍꯥꯛꯇꯪ ꯂꯩꯔ ꯆꯠꯀꯦ, ꯆꯥꯗꯣ ꯄꯨꯊꯣꯔꯛꯑꯣ꯫ ꯑꯁ, ꯒ꯭ꯌꯥꯟ ꯑꯃ ꯇꯥꯗꯦꯗ ꯅꯪꯒꯤꯅꯦ, ꯅꯆꯤꯟ ꯑꯅꯤ ꯁꯝꯅꯗꯕꯁꯦ ꯑꯩ ꯃꯊꯥ ꯌꯥꯝ ꯁꯥꯏꯀꯣ꯫ ꯃꯆꯤꯟ ꯑꯅꯤ ꯁꯝꯅꯗꯕꯤ ꯅꯕꯦꯝꯃ ꯑꯩꯅ ꯄꯤꯖꯔꯤꯕꯅꯦ꯫ ꯅꯔꯥꯏꯕꯛꯇꯣ ꯁꯥꯕ꯭ꯔꯥ ꯌꯦꯡꯕ꯭ꯔꯥ ꯌꯦꯡꯉꯣ꯫ ꯌꯥꯔꯦ, ꯌꯥꯔꯦ꯫ ꯀꯔꯤꯅꯣ? ꯏꯁ, ꯑꯣꯟꯊꯣꯛꯅ ꯋꯥꯏꯗ ꯁꯤꯡ ꯈꯥꯏꯕ ꯍꯥꯏꯕꯁꯦ꯫ ꯑꯁ, ꯀꯃꯥꯏꯅ ꯇꯧꯗꯣꯏꯅꯣ ꯁꯤꯕꯨ? ꯅꯨꯄꯤ ꯑꯃꯅ ꯉꯥꯏꯅ ꯂꯩꯔꯦ꯫ ꯑꯃꯨꯛꯀ ꯍꯧꯒꯠꯇꯅ ꯈꯥꯏꯕ ꯇꯥꯔꯦꯗꯅ꯫ ꯉꯥꯏꯍꯥꯛꯇꯪ ꯄꯣꯊꯥꯕꯒ ꯐꯪꯕ ꯌꯥ ꯅꯠꯇꯦ꯫ ꯇꯥꯈ꯭ꯔꯦꯅꯦ, ꯇꯥꯈ꯭ꯔꯦꯅꯦ꯫ ꯑꯩꯒꯤ ꯁꯤꯡꯖꯪꯗꯣ ꯍꯨꯠ ꯂꯥꯎꯅ ꯇꯥꯈ꯭ꯔꯦꯅꯦ꯫ ꯀꯃꯥꯏꯅ ꯇꯧꯅꯤ ꯁꯤꯗꯤ? ꯑꯩꯒꯤ ꯁꯤꯡꯖꯪ ꯑꯩ ꯋꯥꯅ ꯇꯧꯅ ꯂꯩꯖꯕ ꯂꯨꯄꯥ 30 ꯄꯤꯅ ꯀꯃꯥꯏꯅ ꯇꯧꯅꯤ? ꯀꯅꯥꯅꯣ? ꯅꯪꯂꯥ ꯍꯦꯛꯇ ꯁꯤꯡꯖꯪ ꯍꯨꯟꯗꯔꯛꯏꯗꯣ? ꯅꯪ ꯋꯥꯔꯤ ꯇꯥꯔꯒ ꯂꯥꯛꯏꯕ꯭ꯔꯥ? ꯁꯤꯡꯖꯪ, ꯁꯅꯥꯒꯤ ꯁꯤꯡꯖꯪ ꯂꯧꯈꯤꯕꯒꯤ ꯋꯥꯔꯤ ꯇꯥꯔꯒ ꯂꯥꯛꯏꯕ꯭ꯔꯥ ꯅꯪꯒꯤꯗꯣ? ꯎꯁꯤꯠꯇ꯭ꯔꯤꯕ꯭ꯔꯥ ꯅꯪꯒꯤꯗꯣ? ꯀꯅꯥꯅꯣꯅꯦ ꯅꯪꯕꯨ? ꯀꯔꯤ ꯁꯅꯥꯒꯤ ꯁꯤꯡꯖꯪ? I don't know everything, but I know only my ꯁꯤꯡꯖꯪ꯫ ꯑꯩꯅꯅꯦ, ꯂꯩꯇ ꯂꯩꯇꯅ, ꯂꯩꯇ ꯂꯥꯏꯔꯕ ꯑꯩꯅꯅꯦ, ꯂꯩꯇ ꯂꯩꯇꯅ ꯄꯩꯁꯥꯁꯦ ꯂꯨꯄꯥ ꯑꯃꯃꯝ, ꯑꯃꯃꯝ, ꯑꯃꯃꯝ ꯖꯃꯥ ꯇꯧꯖꯔꯒꯅꯦ, ꯇꯨꯡꯁꯤꯟꯖꯔꯒꯅꯦ, ꯂꯩꯖꯈꯤꯕ ꯁꯤꯡꯖꯪꯅꯤꯀꯣ꯫ ꯑꯗꯣ ꯑꯩꯅ ꯁꯤꯡ ꯀꯛꯄ ꯇꯥꯊꯣꯛꯈ꯭ꯔꯦꯕ꯫ ꯑꯗꯣ ꯑꯝꯇꯪ ꯅꯪꯗꯤ ꯏꯁꯤꯡ ꯃꯅꯨꯡꯗ ꯊꯣꯛꯂꯛꯄꯅꯤꯅ ꯏꯁꯤꯡꯗꯒꯤ ꯑꯝꯇꯪ ꯄꯨꯊꯣꯔꯛꯄꯤꯒꯦꯔꯣ ꯅꯪ? ꯍꯥ? ꯊꯤꯔꯒ ꯄꯨꯔꯛꯄꯤꯔꯣ? ꯀꯔꯤ? ꯑꯩꯕꯨ ꯅꯨꯄꯥꯒꯤ ꯃꯤꯅꯥꯏꯔꯣ ꯅꯪꯅ ꯏꯁꯤꯡ ꯃꯅꯨꯡꯗ ꯊꯤꯌꯨꯒ ꯍꯥꯏꯔꯗꯅ? ꯍꯣꯏ, ꯍꯧꯖꯤꯛ ꯃꯇꯝꯗꯅꯦ ꯐꯥꯌꯔ ꯑꯦꯟ ꯏꯃꯥꯔꯖꯦꯟꯁꯤꯗ ꯌꯥꯝꯅꯁꯨ ꯂꯩꯕꯅꯦ, ꯑꯗꯒꯤ ꯑꯗꯨꯃꯥꯏꯅ ꯇꯧꯕ ꯗꯥꯏꯚꯤꯡꯗꯁꯨ ꯌꯥꯝ ꯂꯩꯕꯅꯦ꯫ ꯃꯤ ꯄꯨꯔꯥ ꯀꯧꯔꯒ ꯅꯪꯒꯤ ꯁꯤꯡꯖꯪꯗꯣ ꯊꯤꯍꯟꯒꯦꯔꯥ ꯊꯤꯍꯜꯂꯨ꯫ ꯑꯗꯨꯒ ꯑꯩꯅ ꯁꯤꯗ ꯊꯣꯛꯂꯛꯏꯁꯤꯗꯤ ꯑꯩꯒꯤ ꯊꯕꯛ ꯈꯔ ꯂꯩꯌꯦ, ꯑꯗꯨꯒꯤꯅꯦ꯫ ꯑꯩ ꯅꯉꯣꯟꯗ ꯑꯣꯞꯁꯟ ꯈꯔ ꯄꯤꯒꯅꯤ, ꯑꯩ ꯅꯉꯣꯟꯗ ꯁꯤꯡꯖꯪ ꯌꯦꯡꯍꯟꯒꯅꯤ, ꯅꯪ ꯀꯔꯝꯕ ꯁꯤꯡꯖꯪꯅꯣ ꯅꯪꯒꯤꯅꯤ ꯍꯥꯏꯔꯛꯎꯀꯣ꯫ ꯀꯩꯅꯣ ꯍꯥꯏꯁꯤꯕꯣ? ꯑꯣꯀꯦ, ꯑꯣꯀꯦ, ꯗꯤꯜ ꯇꯧꯅꯔꯁꯤ ꯑꯗꯨꯗꯤ꯫ ꯁꯤꯔꯣ ꯅꯠꯇ꯭ꯔꯒ ꯁꯤꯔꯣ? ꯑꯍꯨꯝꯁꯤꯒ ꯍꯥꯏꯌꯨ꯫ ꯂꯨꯄꯥꯔ, ꯁꯅꯥꯔ ꯅꯠꯇ꯭ꯔꯒ ꯑꯇꯦꯛ ꯑꯀꯥꯏ ꯑꯣꯏꯕ, ꯈ꯭ꯋꯥꯏꯗꯒꯤ ꯑꯃꯟꯕ ꯁꯤꯡꯖꯪ ꯅꯠꯇ꯭ꯔꯒ ꯕ꯭ꯂꯦꯗ ꯍꯥꯞꯆꯤꯜꯂꯛꯄ꯭ꯔꯥ ꯀꯩꯅꯣ ꯁꯤ, ꯑꯁꯤꯔꯥ? ꯑꯩꯗꯤ ꯑꯁꯦꯡꯕꯇ ꯉꯥꯡꯕ ꯃꯤꯅꯤꯅꯀꯣ, ꯑꯩꯗꯤ ꯇꯧꯁꯟꯅꯔꯣꯏꯒꯦ꯫ ꯑꯩꯁꯦ ꯑꯇꯦꯛ ꯑꯀꯥꯏ ꯕ꯭ꯂꯦꯗ ꯍꯥꯞꯆꯤꯜꯂ ꯄꯨꯔꯛꯄ ꯁꯤꯡꯖꯪꯗꯨꯅꯤ ꯑꯩꯒꯤꯗꯣ꯫ ꯍꯩꯃꯥ, ꯅꯪꯗꯤ ꯅꯕꯨꯛ ꯅꯄꯥꯎ ꯌꯥꯝꯅ ꯐꯕ ꯃꯤ ꯃꯥꯜꯂꯦ꯫ ꯑꯗꯨꯅ ꯂꯣꯏꯅ ꯄꯨꯕꯤꯈ꯭ꯔꯣ ꯑꯩꯒꯤ ꯁꯤꯡꯖꯪ ꯃꯌꯥꯝꯁꯦ꯫ ꯑꯗꯒꯤ ꯄꯨꯔꯒ ꯅꯪ ꯋꯥꯈꯜ ꯅꯨꯡꯉꯥꯏꯔꯨꯔꯣ, ꯄꯩꯁꯥ ꯄꯥꯏꯗꯨꯅ ꯂꯩꯔꯨꯔꯣ꯫ ꯑꯁꯨꯝꯅ ꯈꯜꯂꯒ ꯑꯩ ꯂꯩꯍꯧꯔꯒꯦ, ꯁꯤꯡꯖꯪ ꯃꯌꯥꯝ ꯄꯤꯊꯣꯛꯂꯒꯦ꯫ ꯍꯥꯏ! ꯀꯩꯅꯣ ꯅꯪꯅ ꯃꯊꯛꯇ ꯆꯠꯈ꯭ꯔꯒ, ꯅꯠꯇꯦ, ꯏꯁꯤꯡ ꯃꯊꯛꯇ ꯐꯥꯎꯒꯠꯈ꯭ꯔꯒ ꯁꯤꯡꯖꯪꯒ ꯃꯤꯉꯣꯟꯗ ꯄꯤꯕꯒꯤ ꯀꯥꯏꯅ ꯂꯥꯛꯅꯔꯤꯁꯤꯕꯣ? ꯅꯠꯇꯦ, ꯃꯃꯥꯡꯗꯁꯨꯅꯦ ꯅꯪꯅ ꯁꯤꯡꯖꯪꯁꯦ ꯄꯤꯊꯣꯛ ꯄꯤꯊꯣꯛꯇꯅ ꯁꯅꯥꯒꯤꯁꯨ, ꯂꯨꯄꯥꯒꯤꯁꯨ, ꯂꯨꯄꯥꯒꯤꯁꯨ, ꯁꯅꯥꯒꯤꯁꯨ, ꯗꯥꯏꯃꯟꯒꯤꯁꯨ, ꯀꯔꯤꯒꯤꯁꯨ ꯂꯣꯏꯅ ꯄꯤꯊꯣꯛ ꯂꯣꯏꯔꯗꯅ, ꯑꯗꯨꯒ ꯂꯣꯟꯒꯤꯕꯨ ꯁꯤꯡꯅꯕꯒꯤ ꯁꯦꯜ ꯂꯩꯇ꯭ꯔꯥ ꯍꯥꯏꯕ? ꯀꯔꯤꯃꯠꯇ ꯌꯨꯝꯁꯤꯗ ꯂꯩꯇ꯭ꯔꯦ ꯍꯥꯏꯕ꯫ ꯀꯔꯤꯒꯤꯅꯣ ꯅꯪꯅ ꯄꯨꯛ ꯐꯕ ꯁꯥꯗꯅ ꯃꯌꯥꯝꯗ, ꯅꯠꯇꯦ, ꯔꯤꯂꯤꯐ ꯌꯦꯜꯂꯤꯔꯣ? ꯔꯤꯂꯤꯐ ꯀꯦꯝꯞꯀꯤ ꯔꯤꯂꯤꯐ ꯌꯦꯜꯂꯤꯔꯣ? ꯏꯕꯨꯡꯉꯣ, ꯅꯪ ꯂꯥꯎ, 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 ꯂꯥꯎ꯫ ꯅꯪ ꯂꯥꯎ, ꯂꯥꯎ꯫ ꯏꯄꯥꯅꯅꯦ ꯑꯩꯉꯣꯟꯗ ꯊꯥꯖꯔꯛꯄ ꯃꯇꯝꯗ ꯈꯔ ꯄꯤꯔꯛꯄ ꯁꯅꯥ ꯂꯨꯄꯥꯁꯤꯡꯗꯨꯅ ꯁꯤꯡꯖꯪꯁꯦ ꯁꯦꯝꯒꯠ ꯁꯦꯝꯒꯠꯇꯅ, ꯁꯦꯝꯒꯠ ꯁꯦꯝꯒꯠꯇꯅ ꯑꯩꯅ ꯊꯝꯖꯕ, ꯑꯣ ꯃꯥꯏ ꯒꯣꯗ, ꯄ꯭ꯔꯣꯄꯔꯇꯤ ꯃꯌꯥꯝꯁꯦ ꯃꯥꯅ ꯄꯨꯛ ꯐꯕ ꯁꯥꯕꯗ ꯂꯥꯏꯔꯕ ꯆꯨꯖꯥꯠꯅꯔꯕ ꯃꯌꯥꯝꯁꯤꯗ ꯌꯦꯟ ꯌꯦꯟꯗꯅ, ꯅꯪ ꯆꯪ ꯂꯥꯎ, ꯅꯪ ꯅꯈꯌꯥꯗꯣ ꯁꯦꯒꯥꯏꯒꯦ ꯅꯪ ꯁꯤꯡꯖꯪꯅ꯫ ꯑꯦ, ꯀꯅꯥꯅꯣ ꯂꯥꯎꯔꯛꯏꯁꯦ? ꯅꯠꯇꯦꯗ, ꯑꯩꯒꯤ ꯅꯨꯄꯤꯅꯦ꯫ ꯑꯁꯤꯒꯅꯦ ꯑꯩꯅ ꯀꯤꯗꯅꯅꯦ, ꯂꯩꯔꯤꯕ ꯁꯤꯡꯖꯪ ꯃꯌꯥꯝꯁꯦ ꯂꯣꯏꯅ ꯄꯤꯊꯣꯛꯇꯅ ꯌꯦꯟꯊꯣꯛꯇꯅ ꯂꯣꯏꯊꯣꯛꯑꯒꯗꯤ ꯑꯩꯁꯦ ꯍꯧꯖꯤꯛ ꯄꯨꯟꯁꯤꯒꯤ ꯅꯨꯡꯉꯥꯏꯅ ꯄꯥꯟꯕ ꯉꯝꯒꯅꯤ ꯈꯜꯂꯤ꯫ ꯀꯔꯤꯒꯤꯅꯣ ꯍꯥꯏꯕꯗꯤ ꯈꯠꯅꯔꯛꯄ ꯃꯇꯝ ꯈꯨꯗꯤꯡꯒꯤ ꯃꯍꯥꯛꯅ ꯃꯥꯒꯤ ꯁꯅꯥꯒꯤ ꯃꯣꯛ, ꯂꯨꯄꯥꯒꯤ ꯃꯣꯛ, ꯗꯥꯏꯃꯟꯒꯤ ꯃꯣꯛ ꯁꯤꯡꯖꯪꯁꯦ ꯄꯥꯏꯔ ꯄꯥꯏꯔ ꯑꯩꯕꯨ ꯌꯥꯟꯒꯦ ꯇꯧꯔꯤꯕ, ꯌꯥꯟꯒꯦ ꯇꯧꯔꯤꯕ ꯑꯁꯤꯅ ꯀꯤꯖꯗꯨꯅ ꯑꯩꯅ ꯂꯣꯏꯅ ꯌꯦꯟꯊꯣꯛꯈ꯭ꯔꯕꯗꯤ, ꯁꯤꯡꯖꯪ ꯂꯩꯍꯧꯗ꯭ꯔꯕꯗꯤ ꯑꯩꯁꯦ ꯍꯤꯡꯒꯅꯤ, ꯅꯨꯡꯉꯥꯏꯅ ꯄꯥꯟꯒꯅꯤ ꯈꯟꯗꯨꯅ ꯂꯩꯊꯣꯛꯄꯅꯦ꯫ ꯑꯗꯨꯅ ꯌꯥꯡꯅ ꯁꯤꯡꯖꯪ ꯃꯌꯥꯝꯗꯣ ꯄꯨꯔꯒ ꯌꯥꯡꯅ ꯆꯦꯟꯈ꯭ꯔꯣ꯫ Oh my God, you are so ꯁꯤꯡꯕ꯫ ꯍꯣꯏ, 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 ꯄ꯭ꯔꯚꯨ, ꯀꯔꯤ ꯍꯥꯏꯗꯣꯏꯅꯣ, ꯃꯄꯨ, ꯑꯩ ꯆꯠꯂꯒꯦ ꯁꯤꯡꯖꯪ ꯃꯌꯥꯝꯁꯦ ꯄꯨꯔꯒ꯫ ꯑꯩꯒꯤ ꯏꯇꯨꯗꯣ ꯍꯔꯥꯎꯕꯅꯕꯨ ꯂꯣꯏꯔꯅꯤ, ꯃꯥꯗꯤ ꯍꯔꯥꯎꯕꯅ ꯂꯣꯏꯔꯅꯤ꯫ ꯑꯩ ꯆꯠꯂꯨꯈꯤꯒꯦꯀꯣ꯫ ꯏꯃꯥ ꯏꯄꯦꯝꯃ, ꯀꯔꯤꯅꯣ ꯅꯨꯄꯥꯁꯤꯗꯤ ꯂꯣꯇꯔꯤ ꯐꯥꯎꯔꯦꯗꯅ꯫ ꯅꯠꯇꯦ, ꯁꯤꯡꯖꯪ ꯑꯃ ꯃꯥꯒꯤ ꯍꯨꯟꯗꯈ꯭ꯔꯒ ꯁꯤꯗ ꯁꯤꯡꯖꯪ ꯑꯍꯨꯝ ꯄꯤꯁꯜꯂꯝꯃꯦ꯫ ꯑꯣꯟꯊꯣꯛꯅ ꯅꯨꯡꯉꯥꯏꯕ ꯍꯥꯏꯕꯗꯣ ꯑꯣꯏꯔꯦ꯫ ꯑꯩꯁꯨ ꯌꯨꯝꯗꯒꯤ ꯁꯤꯡꯖꯪꯂ ꯀꯩꯅꯣ ꯄꯨꯔ ꯂꯥꯛꯀꯦ, ꯑꯗꯨꯒ ꯑꯩꯁꯨ ꯇꯧꯒꯦꯗꯅ꯫ ꯇꯥꯃꯣ, ꯅꯪꯅ ꯇꯧꯔꯤꯕꯁꯦ ꯀꯔꯤꯒꯤꯅꯣ? ꯅꯪꯅ ꯈꯜꯂꯤꯕꯁꯦ ꯀꯔꯤꯅꯣ? ꯍꯥꯏꯕꯗꯤ ꯅꯪꯅ ꯈꯜꯂꯤꯕꯁꯦ ꯑꯩꯒꯤ ꯁꯤꯡꯖꯪ, ꯑꯩꯅ ꯌꯣꯛꯈꯠꯆꯔꯛꯄ, ꯑꯩꯅ ꯁꯦꯝꯖꯔꯛꯄ ꯁꯤꯡꯖꯪ ꯃꯌꯥꯝꯗꯣ ꯅꯪꯅ ꯃꯌꯥꯝꯗ ꯄꯤꯊꯣꯛ ꯄꯤꯊꯣꯛꯇꯅ ꯅꯪ ꯖꯥꯠꯂꯨꯔꯥ ꯍꯧꯖꯤꯛ? Oh my God, oh my God, ꯑꯩꯒꯤ ꯁꯤꯡꯖꯪ ꯂꯩꯔꯝꯗ꯭ꯔꯦ, ꯑꯩꯒꯤ ꯁꯤꯡꯖꯪ ꯈꯪꯍꯧꯔꯤ, ꯎꯍꯧꯔꯤꯅꯦ ꯉꯁꯥꯏ ꯁꯤꯡꯖꯪ ꯑꯅꯤ ꯑꯍꯨꯝ ꯄꯥꯏꯔꯒ ꯅꯪꯅ ꯐꯥꯎꯒꯠꯈꯤꯕꯗꯣ ꯏꯁꯤꯡ ꯃꯊꯛꯇ꯫ ꯑꯣ ꯃꯥꯏ ꯒꯣꯗ, ꯅꯪ ꯁꯤꯡꯖꯪ ꯂꯣꯏ ꯄꯤꯔꯝꯃꯒ ꯂꯥꯛꯑꯕꯣ? ꯑꯃꯐꯥꯎ ꯄꯨꯔꯛꯇꯕ, ꯑꯃꯐꯥꯎ ꯍꯜꯂꯛꯇꯕ꯫ ꯀꯔꯤꯅꯣ ꯅꯪ ꯈꯜꯂꯤꯁꯤꯕꯣ? ꯑꯩ ꯃꯥꯡꯖꯔꯦ꯫ ꯁꯤꯡꯖꯪ ꯂꯩꯇ꯭ꯔꯒꯁꯨ ꯊꯥꯡꯖꯧꯗꯤ ꯂꯩꯔꯤꯗꯅ꯫ ꯉꯥꯁꯦꯞ ꯊꯥꯡ ꯂꯩꯔꯤ꯫ ꯏꯕꯨꯡꯉꯣ, ꯅꯪ ꯆꯥꯟꯊꯒꯦ꯫ ꯋꯥ ꯁꯦꯡꯉꯨ꯫ ꯉꯥꯏꯈꯣꯅꯦ, ꯉꯥꯏꯈꯣꯅꯦ꯫ ꯏꯕꯦꯝꯃ, ꯏꯕꯦꯝꯃ, ꯁꯥꯎꯒꯅꯨ, ꯏꯕꯦꯝꯃ꯫ ꯃꯍꯥꯔꯥꯅꯤ, ꯁꯥꯎꯒꯅꯨ, ꯁꯥꯎꯒꯅꯨ꯫ ꯑꯩꯁꯦ ꯁꯤꯡꯖꯪꯒꯤ ꯂꯥꯏꯔꯦꯝꯕꯅꯤꯅꯦ꯫ ꯁꯤꯡꯖꯪꯒꯤ ꯂꯥꯏꯔꯦꯝꯕ ꯑꯣꯏꯔꯒ ꯁꯤꯡꯖꯪ ꯄꯤꯊꯣꯛꯇ꯭ꯔꯕꯗꯤ ꯑꯩ ꯂꯥꯏꯔꯦꯝꯕ ꯑꯣꯏꯔꯨꯕꯒꯤ ꯑꯩꯒꯤ ꯐꯝꯐꯝ ꯂꯥꯡꯁꯤꯗꯒꯤ ꯃꯌꯥꯝꯅ ꯏꯟꯊꯣꯛꯄꯤꯈ꯭ꯔꯅꯤ, ꯂꯥꯏ ꯃꯌꯥꯝ ꯆꯪꯗꯨꯅ꯫ ꯑꯗꯨꯅ ꯑꯩꯒꯤ ꯗ꯭ꯌꯨꯇꯤ ꯇꯧꯍꯜꯂꯨꯅꯦ꯫ ꯅꯨꯄꯤ ꯃꯋꯥ ꯇꯥꯔꯒꯗꯤ ꯑꯩꯁꯦ ꯄꯨꯟꯁꯤꯁꯦ ꯂꯣꯏꯔꯅꯤꯅꯦ꯫ ꯅꯨꯄꯤ ꯃꯋꯥ ꯇꯥꯕꯗꯒꯤ ꯃꯃꯥꯡꯗꯒꯤ ꯃꯣꯏꯅ ꯊꯥꯗꯔꯛꯄ ꯁꯤꯡꯖꯪ ꯃꯌꯥꯝꯗꯁꯨ ꯃꯉꯥ ꯇꯔꯨꯛꯇꯤ ꯑꯩ ꯄꯤꯍꯧꯗ꯭ꯔꯦꯗꯅ꯫ ꯑꯗꯨꯒ ꯑꯩ ꯃꯌꯥꯝ ꯀꯦꯁ ꯂꯥꯛꯑꯦꯕ, ꯃꯌꯥꯝ ꯅꯪꯒꯤ ꯗ꯭ꯌꯨꯇꯤ ꯇꯧꯗ꯭ꯔꯦ, ꯗ꯭ꯌꯨꯇꯤ ꯇꯧꯗ꯭ꯔꯦ, ꯅꯪ ꯐꯝ ꯊꯥꯗꯣꯛꯎ, ꯐꯝ ꯊꯥꯗꯣꯛꯎ ꯍꯥꯏꯗꯨꯅ꯫ ꯑꯩ ꯐꯝ ꯊꯥꯗꯣꯛꯄ ꯉꯝꯃꯣꯏ꯫ ꯅꯠꯇ꯭ꯔꯕꯗꯤ ꯅꯪꯅ ꯆꯥꯔꯤ ꯊꯛꯏꯕ ꯅꯨꯡꯉꯥꯏꯔꯤꯕ ꯃꯌꯥꯝꯁꯦ, ꯅꯪ ꯑꯩꯈꯣꯏꯒꯤ ꯔꯥꯖ ꯁꯚꯥꯒꯁꯦ ꯂꯣꯏꯅ ꯃꯤꯒꯤ ꯑꯣꯏꯈ꯭ꯔꯅꯤꯅꯦ꯫ ꯄꯪꯉꯤꯁꯦ ꯀꯔꯤꯒꯤꯅꯣ ꯏꯕꯦꯝꯃ, ꯅꯪꯒꯤ ꯁꯅꯥ ꯈꯔꯒꯤꯗꯃꯛꯇ? ꯍꯣꯏ ꯏꯕꯨꯡꯉꯣ, ꯍꯧꯖꯤꯛꯀꯥꯟꯅꯦ ꯊꯃꯣꯏ ꯁꯦꯡꯕ ꯌꯥꯗ꯭ꯔꯕꯅꯤ ꯈꯪꯉꯦꯗꯅ꯫ ꯑꯗꯨꯃꯥꯏꯅ ꯍꯤꯡꯗꯣꯏ ꯁꯔꯨꯛꯅꯦ ꯁꯤꯖꯈ꯭ꯔꯣ, ꯁꯤꯖꯈ꯭ꯔꯣ ꯈꯪꯉꯦꯗꯅ꯫ ꯍꯧꯖꯤꯛꯅꯦ ꯃꯤ ꯐꯠꯇꯕ ꯈꯔ ꯇꯝꯃꯣ꯫ ꯃꯤꯅ ꯁꯤꯡꯖꯪ ꯍꯨꯟꯗꯔꯛꯑꯒ ꯑꯩꯈꯣꯏꯅ ꯂꯣꯠꯁꯟꯅ ꯊꯝꯃꯤꯗꯣ ꯑꯩꯈꯣꯏꯒꯤ ꯀꯥꯟꯅꯔꯤꯕ ꯈꯪꯉꯦꯗꯅ꯫ ꯅꯁꯥꯒꯤ ꯀꯥꯟꯅꯕꯁꯨ ꯈꯔ ꯌꯦꯡꯕꯤꯌꯣ꯫ ꯅꯠꯇ꯭ꯔꯕꯗꯤ ꯀꯃꯥꯏꯅ ꯆꯥꯒꯗꯧꯔꯤ? ꯏꯆꯥ ꯏꯁꯨ ꯃꯌꯥꯝ ꯑꯃ ꯍꯧꯔꯛꯏꯁꯦ ꯑꯩꯅ ꯁꯣꯝꯗ ꯑꯃꯦꯔꯤꯀꯥꯗ, ꯀꯩꯅꯣꯗ, ꯂꯟꯗꯟꯗ ꯇꯝꯍꯟꯒꯦ ꯀꯥꯏꯅ ꯈꯜꯂꯤꯕ ꯃꯌꯥꯝꯁꯦ ꯅꯪꯗꯤ ꯂꯣꯏꯅ ꯌꯨꯝꯁꯦ ꯃꯥꯡ ꯇꯥꯛꯇꯅ, ꯍꯥꯏꯕꯗꯤ ꯑꯩꯈꯣꯏꯁꯦ ꯂꯥꯏꯔꯕ ꯏꯃꯨꯡꯗ ꯅꯪꯅ ꯀꯟꯚꯔꯠ ꯇꯧꯔꯒꯦꯅ ꯈꯜꯂꯤꯕꯅꯦꯕ꯫ Oh my God, you were so dumb, you were so dumb. ꯏꯋꯥꯅꯤ ꯍꯥꯏꯅꯤꯡꯗꯦꯀꯣ, ꯑꯩꯅꯦ ꯈꯪꯕ ꯍꯌꯦꯡꯅꯦ ꯇꯥꯂꯨ ꯈꯣꯏꯍꯣꯏꯗ, ꯁꯣꯔꯤ, ꯆꯠꯂꯗꯧꯅꯤ꯫ ꯂꯥꯜꯂꯦ ꯏꯕꯦꯝꯃ, ꯅꯪ ꯑꯩꯕꯨ ꯊꯥꯗꯣꯛꯑ ꯆꯠꯈꯤꯅꯨ, ꯐꯖꯕꯤ, ꯂꯥꯜꯂꯦ, ꯂꯥꯜꯂꯦ, ꯑꯩ ꯑꯇꯩ ꯄꯤꯔꯔꯣꯏ, ꯑꯩ ꯑꯇꯩ ꯄꯤꯔꯔꯣꯏ꯫ ꯏꯕꯦꯝꯃ, ꯏꯕꯦꯝꯃ, ꯁꯤꯡꯖꯪ ꯄꯣꯊꯔꯛꯑꯣ, ꯁꯤꯡꯖꯪ ꯄꯣꯊꯔꯛꯑꯣ꯫ ꯀꯩꯅꯣ? ꯁꯤꯡꯖꯪꯗꯤ ꯂꯩꯁꯨ ꯂꯩꯇꯅ, ꯅꯪꯅ ꯅꯣꯡꯃꯇꯁꯨ ꯂꯩꯔꯛꯇꯅ꯫ ꯀꯩꯅꯣ ꯇꯥꯃꯣ, ꯅꯪꯅ ꯁꯤꯡꯖꯪ ꯄꯨꯊꯣꯔꯛꯑꯣ, ꯁꯤꯡꯖꯪ ꯄꯨꯊꯣꯔꯛꯑꯣ꯫ ꯁꯤꯡꯖꯪ ꯑꯝꯇ ꯂꯩꯇꯦ꯫ ꯑꯉꯥꯡꯑꯣ ꯀꯔꯤꯑꯣ, ꯑꯃꯇꯪꯇ ꯊꯥꯡ ꯑꯃꯇꯪ ꯂꯩꯕꯅꯦ, ꯑꯇꯩ ꯀꯔꯤꯝ ꯂꯩꯇꯦ꯫ ꯑꯩꯈꯣꯏ ꯌꯨꯝꯁꯦ ꯀꯔꯤꯝ ꯇꯥꯗ꯭ꯔꯕꯅꯤ꯫ ꯀꯩꯅꯣ ꯍꯥꯏꯁꯤꯕꯣ? ꯅꯠꯇꯦ, ꯀꯥꯟꯅꯕꯒꯤꯅꯤꯅꯦ, ꯁꯤꯡꯖꯪ ꯄꯨꯊꯣꯔꯛꯎꯅꯦ, ꯀꯅꯥꯗꯩꯅꯣ ꯋꯥꯏꯔꯒ ꯄꯨꯔꯛꯎꯅꯦ꯫ ꯀꯔꯤ? ꯋꯥꯏꯒꯗꯕ ꯑꯣꯏꯗꯤ ꯅꯪ ꯋꯥꯏꯔꯨꯆꯣ꯫ ꯉꯁꯤ ꯐꯥꯎꯕꯗꯅꯦ ꯄꯣꯠ ꯑꯃꯠꯇ ꯋꯥꯏꯗ꯭ꯔꯤꯕ ꯅꯨꯄꯤꯅꯤ꯫ ꯆꯥꯗ꯭ꯔꯕꯁꯨꯅꯦ ꯁꯤꯗꯣꯛꯈꯤꯅꯤ꯫ ꯃꯤꯉꯣꯟꯗꯒꯤꯗꯤ ꯈꯨꯠꯁꯦ ꯅꯤꯔꯒꯗꯤ ꯆꯥꯔꯣꯏꯍꯦ꯫ ꯐꯔꯦ, ꯐꯔꯦ, ꯄꯨꯊꯣꯔꯛꯑꯣ꯫ ꯑꯂꯩꯕ ꯑꯃ ꯄꯨꯊꯣꯔꯛꯑꯣ꯫ ꯍꯣꯔꯦꯟꯗꯤ ꯑꯩꯅ ꯃꯣꯏꯗꯣ ꯇꯧꯁꯟꯅꯔꯒꯅꯦ ꯂꯣꯏ ꯄꯨꯗꯅ ꯂꯥꯛꯇꯣꯔꯤꯃꯤꯅꯦ, ꯏꯕꯦꯝꯃ꯫ ꯊꯃꯣꯏ ꯆꯥꯎꯕ ꯅꯤꯡꯊꯧ ꯑꯃ ꯊꯦꯡꯅꯔꯦꯅꯦ꯫ ꯊꯨꯅ ꯄꯨꯊꯣꯔꯛꯎꯅꯦ꯫ ꯑꯩꯒꯤ ꯁꯤꯡꯖꯪ ꯄꯨꯔꯛꯎꯅꯦ, ꯑꯩ ꯁꯤꯡꯖꯪ ꯇꯥꯈ꯭ꯔꯦꯅꯦ, ꯇꯥꯈ꯭ꯔꯦꯅꯦ꯫ ꯑꯩꯒꯤ ꯁꯤꯡꯖꯪ ꯇꯥꯈ꯭ꯔꯦꯅꯦ, ꯇꯥꯈ꯭ꯔꯦꯅꯦ꯫ ꯍꯦ, ꯀꯔꯤꯅꯣ ꯏꯕꯨꯡꯉꯣ ꯅꯪꯅ ꯇꯧꯔꯤꯕꯁꯤꯕꯣ? ꯑꯩꯈꯣꯏ ꯃꯈꯥꯗ, ꯏꯁꯤꯡ ꯃꯈꯥꯗ ꯂꯩꯔꯤꯕ ꯑꯩꯈꯣꯏ ꯍꯤꯡꯂꯤꯕ ꯄꯥꯜꯂꯤꯕ ꯃꯌꯥꯝꯁꯤ ꯅꯪꯅ ꯍꯤꯡꯕ ꯄꯤꯗ꯭ꯔꯤꯕꯁꯤꯕꯨ ꯀꯔꯤꯒꯤꯅꯣꯅꯦ? ꯅꯪ ꯑꯩ ꯀꯣꯛꯁꯤꯗ ꯂꯩꯔꯤꯕ ꯄꯣꯠꯁꯦ ꯎꯔꯦꯗꯅ, ꯀꯔꯤꯒꯤꯅꯣ ꯅꯪꯅ ꯆꯥꯊꯔꯛꯏꯁꯤꯅ ꯑꯃꯨꯛ? ꯄ꯭ꯔꯚꯨ, ꯃꯣꯍꯥꯁꯣꯏ, ꯑꯩ ꯅꯪꯉꯣꯟꯗ ꯀꯔꯤꯃꯠꯇ ꯖꯥꯟꯕ ꯂꯩꯇꯦ꯫ ꯑꯩꯒꯤ ꯅꯠꯇꯦꯗꯣ, ꯈꯪꯉꯦꯗꯅ? ꯑꯩꯅ ꯍꯨꯟꯗꯈꯤꯕꯗꯣ ꯑꯩꯒꯤ ꯏꯇꯨꯒꯤ ꯁꯅꯥ ꯀꯥꯏꯔꯒ ꯁꯅꯥꯅ ꯁꯥꯕ ꯁꯤꯡꯖꯪ, ꯂꯨꯄꯥ ꯀꯥꯏꯔꯒ ꯂꯨꯄꯥꯅ ꯁꯥꯕ ꯁꯤꯡꯖꯪꯅꯤ ꯑꯩꯅ ꯍꯨꯟꯗꯈꯤꯕꯗꯣ꯫ ꯑꯅꯤꯃꯛ ꯄꯨꯊꯣꯔꯛꯎꯅꯦ, ꯃꯣꯍꯥꯁꯣꯏ꯫ ꯑꯩꯗꯨ ꯑꯩꯒꯤ ꯅꯠꯇꯦ꯫ ꯍꯩꯃ, ꯍꯩꯃ, ꯀꯔꯤꯅꯣꯅꯦ? ꯃꯆꯤꯟꯗꯨ ꯊꯤꯔꯤꯅꯦ꯫ ꯃꯤ ꯃꯀꯣꯛꯇ ꯆꯥꯊꯔ ꯃꯇꯨꯡꯗ ꯁꯣꯔꯤ ꯍꯥꯏꯒꯦꯗꯤ ꯂꯩꯇꯗꯅ ꯀꯌꯥ ꯐꯥꯎ ꯁꯥꯅ, ꯌꯦꯡꯉꯨꯅꯦ, ꯃꯥꯒꯤ ꯑꯣꯗꯦꯁꯤꯇꯤꯁꯦ ꯌꯦꯡꯉꯨꯅꯦ, ꯃꯆꯤꯟ ꯊꯤꯕꯒꯤ ꯑꯣꯗꯦꯁꯤꯇꯤꯁꯨ ꯂꯩꯔꯤꯅꯦ꯫ ꯑꯣ ꯒꯣꯗ, ꯑꯣ ꯃꯥꯏ ꯒꯣꯗ, ꯅꯣꯏꯒꯨꯝꯕꯁꯤꯅꯤꯅꯦ ꯍꯧꯖꯤꯛ ꯃꯇꯝꯗ ꯖꯦꯟꯖꯤ, ꯖꯦꯟꯖꯤ ꯍꯥꯏꯅꯔꯤꯕꯁꯦ꯫ ꯑꯣ, ꯁꯣꯔꯤ, ꯖꯦꯟꯖꯤ, ꯑꯣꯜ ꯀꯝꯃ꯭ꯌꯨꯅꯤꯇꯤ, ꯑꯣꯜ ꯖꯦꯅꯦꯔꯦꯁꯟ ꯑꯃꯗꯗꯤ ꯅꯣꯛꯅꯕ ꯅꯠꯇꯦꯀꯣ꯫ ꯑꯗꯨ ꯑꯣꯏꯁꯨ ꯅꯪ ꯇꯧꯔꯤꯕꯁꯤꯗꯤ ꯆꯨꯝꯗꯦ ꯏꯕꯨꯡꯉꯣ꯫ ꯂꯥꯜꯂꯦ ꯍꯥꯏꯗꯤ ꯂꯥꯜꯂꯦ ꯍꯥꯏꯌꯨ꯫ ꯑꯗꯨꯒꯤ ꯃꯊꯛꯇ ꯁꯅꯥ ꯂꯨꯄꯥ ꯇꯥꯔꯦ, ꯀꯅꯥꯃꯠꯇ ꯇꯥꯍꯧꯗꯦ ꯅꯪꯒꯤ ꯁꯅꯥ ꯂꯨꯄꯥ ꯀꯝꯇ꯫ ꯃꯣꯍꯥꯁꯣꯏ, ꯃꯣꯍꯥꯁꯣꯏ, ꯅꯪ ꯑꯩꯉꯣꯟꯗ ꯃꯤꯅꯝꯕ ꯇꯧꯒꯅꯨ, please. I don't like, that's all. I mean, lie. And I don't know what to say, but you are so lying me. I don't know. I like it very much. My axe is given to me. Please give it to me. Give it to me. ꯀꯔꯤꯅꯣ ꯃꯥ ꯉꯥꯡꯉꯤꯅꯦ? ꯑꯦ, ꯏꯕꯨꯡꯉꯣ, ꯒ꯭ꯔꯥꯃꯔ ꯂꯥꯜꯂꯤꯅꯦ ꯅꯪꯕꯨ꯫ ꯉꯥꯏꯈꯣꯅꯦ, ꯉꯥꯡꯒꯅꯨꯅꯦ꯫ ꯑꯦ, ꯇꯥꯕ꯭ꯔꯣ? ꯑꯩꯕꯨ ꯀꯜꯂꯨꯅꯦ꯫ ꯃꯌꯥꯝ ꯃꯥꯅ ꯆꯪꯉꯒ ꯑꯩꯉꯣꯟꯗ ꯂꯥꯟ ꯊꯥꯗꯔꯛꯑꯦꯅꯦ ꯇꯧꯔꯤ ꯂꯤꯂꯥꯁꯤꯕꯨ꯫ ꯃꯥꯒꯤ ꯄꯥꯏꯊꯔꯛꯂꯤꯕ, ꯑꯩꯒꯤ ꯀꯣꯛꯇ ꯌꯥꯟꯊꯔꯛꯂꯤꯕ ꯄꯣꯠꯁꯤꯗꯤ ꯃꯥꯒꯤ ꯅꯠꯇꯦ꯫ ꯁꯅꯥ ꯂꯨꯄꯥ ꯄꯤꯌꯨ ꯍꯥꯏꯔꯤꯅꯦ꯫ ꯀꯩꯅꯣꯅꯦ, ꯇꯥꯕ꯭ꯔꯣ? ꯑꯩꯕꯨ ꯀꯜꯂꯨꯅꯦ꯫ Oh my God, police! ꯁꯤ ꯌꯦꯡꯉꯣ, ꯁꯤ ꯌꯦꯡꯉꯣ, ꯁꯤ ꯅꯨꯄꯥꯁꯤꯅ ꯇꯧꯔꯤꯁꯦ꯫ Oh my God! Oh my God! ꯑꯩꯒꯤ ꯅꯨꯄꯥꯗꯅꯦ, ꯑꯩꯒꯤ ꯅꯨꯄꯥꯗ ꯁꯨꯃꯥꯏꯅ, ꯁꯨꯃꯥꯏꯅ, ꯍꯥꯏꯕꯗꯤ ꯁꯨꯃꯥꯏꯅ ꯇꯧꯔꯒ ꯌꯥꯟꯊꯔꯛꯑꯦ ꯍꯥꯏꯕ ꯃꯀꯣꯛꯇ꯫ ꯄꯨꯂꯤꯁ, ꯐꯥꯎ ꯃꯉꯣꯟꯗ꯫ ꯑꯣꯐꯤꯁꯥꯔ, ꯐꯥꯎ꯫ ꯃꯔꯝꯗꯤ ꯃꯥꯅ ꯍꯧꯖꯤꯛ ꯆꯤꯟ ꯊꯤꯔꯤꯕ ꯃꯌꯥꯝꯁꯦ ꯑꯃꯠꯇ ꯌꯥꯔꯣꯏ꯫ ꯀꯩꯒꯤꯅꯣ ꯍꯥꯏꯗꯤ ꯏꯁꯤꯡ ꯍꯥꯏꯕꯁꯤ ꯇ꯭ꯔꯥꯟꯁꯄꯦꯔꯦꯟꯠꯅꯤꯗꯅ, ꯂꯣꯏꯅ ꯃꯈꯥꯗꯒꯤ ꯎꯏ꯫ ꯑꯃꯗꯤ CCTV ꯐꯨꯇꯦꯖꯇ ꯄꯨꯝꯅꯃꯛ ꯔꯦꯀꯣꯔꯗ ꯇꯧꯗꯨꯅ ꯊꯝꯂꯤꯕ ꯉꯥꯛꯇꯅꯤ꯫ ꯃꯥꯅ ꯉꯁꯥꯏ ꯍꯨꯟꯒꯦꯅ ꯍꯨꯟꯈꯤꯕꯗꯣ ꯃꯈꯨꯠꯅ ꯃꯁꯥꯅ ꯇꯧꯔꯒ, ꯑꯗꯨꯗꯒꯤ ꯑꯩꯒꯤ ꯏꯋꯥꯒꯤ ꯀꯣꯛꯇ ꯗꯥꯏꯔꯦꯛ ꯆꯨꯡꯕꯅꯤꯗꯅ꯫ ꯑꯗꯨꯒꯗꯤ ꯑꯩ ꯄꯨꯂꯤꯁ ꯀꯧꯗꯕ ꯌꯥꯗꯦ, ꯑꯩꯒꯤ ꯅꯨꯄꯥ ꯍꯥꯠꯈ꯭ꯔꯒꯅꯤ ꯍꯥꯏꯅ ꯑꯩꯅ ꯍꯦꯛꯇ ꯄꯨꯂꯤꯁ ꯁ꯭ꯇꯦꯁꯟꯗ ꯆꯪꯉꯛꯄꯅꯦ ꯍꯥꯏꯕ꯫ ꯄꯨꯂꯤꯁ ꯐꯥꯎ, ꯅꯤꯄꯥꯁꯤ ꯐꯥꯎ, ꯄꯨꯂꯤꯁ ꯐꯥꯎ꯫ You are under arrest, sir. ꯍꯧꯖꯤꯛ ꯑꯩꯒ ꯆꯠꯄꯤꯔꯒꯁꯤ, ꯍꯥꯏꯕꯗꯤ ꯆꯠꯄꯤꯔꯁꯦ꯫ ꯑꯩ ꯃꯄꯥꯟꯗꯒꯤ ꯂꯥꯛꯄꯅꯤꯅ ꯑꯩꯒꯤ ꯃꯩꯇꯩꯂꯣꯟꯁꯦ ꯈꯔ ꯈꯣꯏꯔꯤ ꯈꯣꯏꯔꯤ ꯇꯧꯕꯅꯦ, ꯑꯗꯨꯅ ꯁꯥꯎꯕꯤꯒꯅꯨ꯫ ꯑꯗꯨꯒꯤ ꯃꯊꯛꯇ ꯁꯣꯝꯅ ꯃꯤꯒꯤ ꯄ꯭ꯔꯣꯄꯔꯇꯤꯒꯤ ꯃꯅꯨꯡꯗ ꯁꯣꯔꯤ ꯂꯪꯁꯤꯟꯗꯨꯅ ꯃꯤꯒꯤ ꯃꯀꯣꯛ ꯁꯦꯒꯥꯏꯕ ꯍꯥꯏꯕꯁꯤꯗꯤ ꯌꯥꯝꯅ ꯐꯠꯇꯦ, ꯇꯧꯍꯩꯗꯦ꯫ ꯍꯥꯏꯕꯗꯤ ꯅꯪ ꯂꯥꯏꯅ ꯑꯐꯕ ꯑꯣꯏꯔꯣꯏ, ꯑꯗꯨꯅ ꯑꯩꯅ ꯄꯨꯔꯒ ꯅꯉꯣꯟꯗ ꯖꯦꯜꯗ ꯍꯥꯞꯆꯤꯟꯒꯅꯤ꯫ Oh my God, oh my God! ꯑꯩꯒꯤ ꯏꯇꯨꯅ ꯑꯩꯒꯤ ꯌꯨꯝꯗ ꯉꯥꯏꯔꯝꯒꯅꯤ, ꯁꯅꯥꯒꯤ, ꯂꯨꯄꯥꯒꯤ ꯁꯤꯡꯖꯪ ꯄꯨꯔꯛꯀꯅꯤ ꯍꯥꯏꯗꯨꯅ꯫ Oh my God, ꯑꯩ ꯑꯇꯩ ꯇꯧꯖꯔꯔꯣꯏ, ꯑꯩ ꯑꯇꯩ ꯇꯧꯖꯔꯔꯣꯏ, ꯅꯤꯡꯊꯧ, ꯑꯩꯕꯨ ꯀꯟꯕꯤꯌꯨ꯫ ꯀꯩꯅꯣꯅꯦ ꯅꯨꯄꯤꯁꯤꯅ ꯍꯥꯏꯔꯤꯁꯤꯕꯨ? You are under arresting ꯍꯥꯏꯌꯦ꯫ ꯇꯧꯕꯤꯔꯨꯅꯨ, ꯇꯧꯕꯤꯔꯨꯅꯨ, ꯐꯔꯦ꯫ ꯑꯩꯈꯣꯏꯒꯤ ꯋꯥꯔꯤꯁꯦ ꯃꯤꯑꯣꯏꯕꯅꯗꯤ ꯀꯩꯁꯨ ꯈꯪꯕ ꯅꯠꯇꯦꯀꯣ, ꯍꯥꯏꯕꯗꯤ ꯂꯥꯏꯒ ꯃꯤꯒ ꯐꯨꯡꯅꯕ ꯍꯥꯏꯁꯦ ꯌꯥꯝꯅ ꯇꯧꯍꯩꯗꯕ ꯋꯥꯔꯤꯅꯤ꯫ ꯑꯗꯨꯒꯤ ꯃꯇꯨꯡꯗ ꯃꯥꯅ ꯍꯧꯖꯤꯛ ꯖꯦꯜ ꯆꯠꯈꯤꯕ ꯇꯥꯔꯗꯤ ꯀꯅꯥꯅ ꯐꯥꯍꯜꯂꯤꯕꯅꯣ ꯍꯥꯏꯔꯒ, ꯑꯩꯅ ꯍꯧꯖꯤꯛ ꯑꯩꯅ ꯐꯥꯍꯜꯂꯤꯕꯅꯤ ꯍꯥꯏꯔꯗꯤ ꯑꯩ ꯂꯥꯏꯒꯤ ꯁꯃꯥꯖ ꯃꯔꯛꯇ ꯑꯩꯁꯦ ꯃꯥꯏꯁꯦ ꯄꯨꯊꯣꯛꯐꯝ ꯂꯩꯔꯔꯣꯏ꯫ ꯑꯗꯨꯅ ꯃꯤꯑꯣꯏꯕ ꯑꯃꯗ ꯑꯩ ꯀꯅꯥꯁꯨ ꯅꯠꯇꯦ ꯑꯩꯅ ꯀꯔꯃꯒꯤ ꯁꯖꯥ ꯄꯤꯗꯣꯔꯤꯕ꯫ ꯑꯗꯨꯅ ꯅꯪ ꯆꯠꯈ꯭ꯔꯣ, ꯅꯪ ꯀꯔꯤꯝꯗꯤ ꯐꯪꯉꯔꯣꯏ, ꯅꯪ ꯆꯠꯈ꯭ꯔꯣ꯫ ꯅꯪꯒꯤ ꯄꯨꯟꯁꯤꯒꯤ ꯁꯤꯕ ꯆꯪꯕ ꯃꯐꯝ ꯃꯔꯥꯡ ꯈꯪꯗꯅ ꯂꯩꯔ ꯐꯥꯎꯕꯗ ꯅꯪꯅ ꯑꯗꯨꯛ ꯌꯥꯝꯅ ꯊꯃꯣꯏ ꯇꯤꯡꯉꯤꯗꯣ ꯀꯔꯤꯒꯤꯅꯣ? ꯑꯗꯨ ꯌꯥꯝ ꯄꯪꯉꯗꯤ ꯌꯥꯔꯔꯣꯏ꯫ ꯈꯪꯉꯦꯗꯅ, ꯅꯪꯅ ꯁꯤꯔꯝꯕ ꯊꯣꯛꯑꯗꯤ ꯑꯩ ꯂꯨꯈ꯭ꯔꯥꯕꯤ ꯑꯣꯏꯔꯣꯏꯗꯅ꯫ Oh my God, ꯁꯨꯡꯆꯥ ꯁꯨꯡꯆꯥ ꯆꯥꯗꯕ ꯅꯨꯄꯥꯁꯤꯒ ꯂꯩꯗꯣꯏ ꯁꯔꯨꯛ ꯑꯩ ꯆꯠꯂꯒꯦ, ꯑꯩ ꯆꯠꯂꯒꯦ꯫ No, baby, no, ꯆꯠꯈꯤꯅꯨ ꯏꯕꯦꯝꯃ꯫